Welcome back to my channel. ꯃꯌꯥꯝ ꯄꯨꯝꯅꯃꯛ good morning and happy Durga Puja. ꯑꯗꯣ ꯃꯌꯥꯝ, ꯉꯁꯤꯁꯦ ꯑꯣꯁꯇꯣꯃꯤ ꯅꯣꯕꯣꯃꯤ ꯄꯨꯟꯁꯜꯂꯦꯅ ꯍꯥꯏꯌꯦꯕꯀꯣ꯫ ꯑꯗꯨꯗꯨꯅ ꯂꯥꯏ ꯍꯩꯔꯨꯛ ꯈꯔ ꯀꯠꯀꯦ ꯇꯧꯔꯤꯅꯤ꯫ ꯑꯗꯣ ꯏꯔꯨꯕ ꯀꯩꯀꯥ ꯂꯣꯏꯅ ꯂꯣꯏꯔꯦ꯫ ꯑꯗꯣ ꯁꯝꯁꯤꯕꯨꯗꯤ ꯈꯔ ꯑꯗꯨꯝ ꯆꯣꯠꯂꯦꯕꯀꯣ꯫ ꯑꯗꯨꯏꯁꯨ ꯍꯧꯖꯤꯛ ꯍꯩꯔꯨꯛ ꯀꯠꯀꯦ ꯍꯥꯏꯅ ꯇꯧꯔꯤꯅꯦꯕꯀꯣ꯫ ꯑꯗꯣ ꯑꯩ ꯑꯥꯗ ꯗꯨꯔꯒꯥ ꯄꯨꯖꯥ, ꯍꯥꯏꯗꯤ ꯑꯩꯈꯣꯏ ꯊꯣꯡꯒꯥꯟꯗ ꯇꯧꯕꯗꯣ, ꯑꯗꯨꯒꯁꯨ ꯆꯠꯀꯦ ꯍꯥꯏꯅ ꯇꯧꯔꯤꯅꯤ꯫ ꯑꯗꯣ ꯃꯌꯥꯝꯗ ꯑꯗꯨꯝ ꯌꯦꯡꯍꯜꯂꯛꯀꯦ ꯀꯃꯥꯏ ꯀꯃꯥꯏ ꯇꯧꯕ ꯈꯣꯠꯄ ꯍꯥꯏꯗꯣ꯫ ꯑꯗꯣ ꯃꯌꯥꯝ ꯑꯗꯨꯝ ꯂꯣꯏꯐꯥꯎ ꯌꯦꯡꯃꯤꯟꯅꯁꯤ꯫ ꯑꯗꯨꯒ ꯑꯅꯧꯕ ꯏꯆꯤꯟ ꯏꯅꯥꯎ ꯑꯣꯏꯔꯒꯗꯤ ꯑꯩꯒꯤ ꯆꯦꯅꯦꯜꯁꯦ ꯁꯕꯁꯀ꯭ꯔꯥꯏꯕ ꯇꯧꯕꯤꯔꯝꯃꯣ, ꯑꯗꯨꯒ ꯚꯤꯗꯤꯑꯣꯁꯦ ꯌꯦꯡꯉꯒ ꯂꯥꯏꯛꯁꯨ ꯇꯧꯕꯤꯔꯝꯃꯣ꯫ ꯑꯗꯣ ꯃꯌꯥꯝ, ꯍꯧꯖꯤꯛ ꯑꯩ ꯍꯩꯔꯨꯛ ꯀꯠꯄꯒꯤ ꯇꯂꯥꯕꯤ ꯇꯧꯔꯛꯑꯒꯦ꯫ ꯃꯌꯥꯝ ꯂꯣꯏꯐꯥꯎ ꯌꯦꯡꯃꯤꯟꯅꯔꯁꯤ꯫ ꯃꯌꯥꯝ, ꯁꯤꯗ ꯂꯩꯔꯦꯕꯀꯣ ꯍꯩꯔꯨꯛꯇꯣ꯫ ꯑꯗꯣ ꯌꯥꯝꯅ ꯀꯠꯄ ꯉꯝꯗ꯭ꯔꯦꯗ ꯍꯟꯗꯛ꯫ ꯑꯗꯣ ꯁꯤꯁꯤꯅ ꯌꯨꯝ ꯂꯥꯏꯒꯤꯅꯦꯕꯀꯣ꯫ ꯁꯤꯒ ꯑꯩꯅ ꯂꯩ ꯃꯅꯥ ꯑꯃ ꯊꯥꯔꯦ, ꯁꯤ ꯂꯐꯣꯏ ꯑꯃ ꯍꯥꯞꯄꯦ, ꯈꯖꯨꯔ ꯄꯦꯀꯦꯠ ꯑꯃꯒ ꯑꯦꯄꯜꯒ ꯁꯤ ꯂꯩꯒ꯫ ꯑꯗꯣ ꯁꯤꯁꯤꯅ ꯌꯨꯝ ꯂꯥꯏꯒꯤꯅꯦꯕꯀꯣ꯫ ꯑꯗꯣ ꯁꯤꯁꯦ ꯗꯨꯔꯒꯥ ꯏꯃꯥꯗ ꯑꯣꯏꯅ ꯀꯠꯂꯅꯤ꯫ ꯁꯤꯁꯨ ꯂꯩ ꯃꯅꯥ ꯑꯃ ꯊꯥꯔꯦ, ꯑꯦꯄꯜ ꯑꯃ, ꯑꯗꯨꯒꯩꯗꯤ ꯁꯤꯅ ꯃꯍꯥꯗꯦꯕ ꯏꯄꯥ ꯏꯕꯨꯡꯉꯣꯗ ꯀꯠꯂꯅꯤ꯫ ꯅꯥꯁꯄꯇꯤ ꯑꯃ ꯀꯠꯂꯦꯕꯀꯣ꯫ ꯑꯁꯤꯒꯁꯨ ꯂꯩ ꯑꯃ ꯊꯥꯔꯦ ꯁꯨꯃꯥꯏꯅ꯫ ꯑꯗꯣ ꯁꯤ ꯀꯠꯂꯅꯤ꯫ ꯑꯗꯣ ꯗꯨꯔꯒꯥ ꯏꯃꯥꯒꯤ ꯍꯩꯔꯨꯛꯇꯨꯗꯤ ꯑꯩ ꯑꯥꯗ ꯑꯗꯨꯝ ꯌꯦꯡꯍꯜꯂꯛꯑꯒꯦꯀꯣ꯫ ꯃꯌꯥꯝ, ꯁꯨꯃꯥꯏꯅ ꯍꯧꯖꯤꯛ ꯌꯨꯝꯂꯥꯏꯒꯤ ꯍꯩꯔꯨꯛ ꯀꯠꯂꯦꯕꯀꯣ, ꯄꯇꯤꯠ ꯑꯍꯨꯝ ꯇꯧꯔꯒ, ꯑꯒꯣꯔꯕꯇꯤ ꯇꯧꯔꯒ꯫ ꯑꯗꯣ ꯑꯇꯩ ꯑꯇꯩꯒꯤꯗꯨꯁꯨ ꯌꯦꯡꯍꯜꯂꯛꯑꯒꯦꯀꯣ꯫ ꯃꯌꯥꯝ, ꯁꯤꯗ ꯑꯩꯈꯣꯏꯒꯤ ꯂꯥꯏ ꯂꯩꯌꯦꯕꯀꯣ꯫ ꯑꯗꯣ ꯁꯨꯃꯥꯏꯅ ꯄꯨꯟꯅ ꯑꯗꯨꯝ ꯊꯝꯃꯦ꯫ ꯁꯤꯒꯗꯤ ꯑꯗꯨꯝ ꯑꯒꯣꯔꯕꯇꯤꯇ ꯑꯣꯏꯅ ꯊꯥꯏꯌꯦꯕ, ꯄꯇꯤꯠ ꯊꯥꯐꯝ ꯂꯩꯇꯕꯅꯤꯅ꯫ ꯑꯗꯨꯒ ꯁꯤꯒ ꯂꯩꯔꯦ ꯗꯨꯔꯒꯥ ꯏꯃꯥ, ꯍꯅꯨꯃꯥꯟ ꯏꯄꯥꯒꯤ ꯁꯤꯒ ꯍꯩꯔꯨꯛ ꯀꯠꯂꯦ꯫ ꯂꯩꯁꯨ ꯁꯨꯃꯥꯏꯅ ꯑꯃꯃꯝ ꯀꯠꯄꯤꯔꯦꯕꯀꯣ, ꯄꯇꯤꯠ ꯑꯒꯣꯔꯕꯇꯤ ꯇꯧꯔꯒ꯫ ꯑꯗꯩꯗꯤ ꯃꯍꯥꯗꯦꯕ ꯏꯄꯥ ꯏꯕꯨꯡꯉꯣꯒꯤꯅ ꯁꯤꯗ ꯂꯩꯔꯦ꯫ ꯑꯗꯣ ꯁꯦ ꯃꯍꯥꯗꯦꯕ ꯏꯄꯥ ꯏꯕꯨꯡꯉꯣꯒꯤ ꯁꯤꯒꯁꯨ ꯀꯠꯂꯦ, ꯄꯇꯤꯠ ꯑꯍꯨꯝ ꯇꯧꯔꯒ ꯍꯩꯔꯨꯛꯁꯤꯒ꯫ ꯁꯦ ꯇꯨꯜꯁꯤ ꯏꯃꯥꯗꯅ ꯈꯥꯂꯤ ꯂꯩꯒ ꯑꯒꯣꯔꯕꯇꯤ ꯄꯇꯤꯠꯇ ꯀꯠꯂꯦꯕꯀꯣ꯫ ꯑꯗꯨꯗꯩꯗꯤ ꯁꯤꯒꯅ ꯁꯨꯔꯖꯗꯦꯕꯀꯤ ꯂꯩꯔꯦ, ꯁꯨꯃꯥꯏ ꯀꯠꯂꯦ꯫ ꯃꯌꯥꯝ, ꯌꯦꯅꯝꯁꯦ ꯐꯖꯕꯅ ꯂꯣꯏꯔꯕꯅꯤꯀꯣ ꯑꯃꯨꯛ꯫ ꯃꯌꯥꯝ, ꯑꯩ ꯍꯧꯖꯤꯛ ꯂꯣꯏꯁꯟꯕ ꯂꯣꯏꯅ ꯊꯣꯛꯀꯦ ꯇꯧꯔꯦꯕꯀꯣ, ꯂꯥꯏ ꯃꯥꯟꯗꯣꯞꯇ ꯂꯥꯏ ꯈꯨꯔꯨꯝꯕꯒꯤ꯫ ꯑꯗꯣ ꯑꯗꯨꯝ ꯌꯦꯡꯃꯤꯟꯅꯁꯤ, ꯃꯐꯝꯗꯣ ꯌꯧꯔꯒ ꯌꯦꯡꯍꯜꯂꯛꯑꯒꯦ꯫ ꯅꯣꯡꯁꯨ ꯄꯤꯇꯤꯛ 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 ꯆꯨꯗ ꯂꯩꯔꯦ꯫ ꯃꯌꯥꯝ, ꯍꯧꯖꯤꯛ ꯌꯧꯔꯦꯕꯀꯣ ꯃꯥꯟꯗꯣꯞꯇ꯫ ꯍꯦꯛ ꯊꯣꯡꯒꯥꯟꯗꯅꯤꯗ ꯑꯗꯨꯝ ꯇꯧꯔꯤꯁꯦ꯫ ꯑꯗꯣ ꯁꯤꯗ ꯑꯗꯨꯝ ꯍꯩꯔꯨꯛ ꯀꯠꯂꯅꯤ, ꯑꯗꯨꯒ ꯈꯦꯆꯤꯁꯨ ꯇꯧꯔꯤꯑꯕꯀꯣ ꯉꯁꯤ꯫ ꯑꯗꯣ ꯄ꯭ꯔꯣꯁꯥꯠꯁꯨ ꯆꯥꯕ ꯆꯠꯀꯅꯤ, ꯑꯗꯨꯒ ꯄ꯭ꯔꯣꯁꯥꯠ ꯆꯥꯕꯒꯤ ꯃꯇꯥꯡꯗꯨꯒꯁꯨ ꯌꯦꯡꯍꯜꯂꯛꯀꯅꯦꯕ꯫ ꯃꯌꯥꯝ ꯑꯗꯨꯝ ꯌꯦꯡꯃꯤꯟꯅꯁꯤ꯫ ꯃꯌꯥꯝ, ꯁꯤꯗ ꯂꯩꯔꯦꯕꯀꯣ ꯏꯃꯥꯗꯣ꯫ ꯑꯗꯣ ꯍꯩꯔꯨꯛꯁꯦ ꯀꯠꯄꯒꯤꯗꯃꯛꯇ ꯁꯤꯗ ꯄꯤꯁꯟꯈ꯭ꯔꯦꯕ꯫ ꯑꯗꯣ ꯃꯤ ꯈꯨꯇꯤꯟ ꯑꯃ, ꯑꯗꯨꯗꯨꯅꯅꯦ ꯍꯩꯔꯨꯛꯇꯣ ꯀꯩꯀꯩ ꯀꯠꯂꯤꯅꯣ ꯍꯥꯏꯗꯣ ꯌꯦꯡꯍꯟꯕ ꯉꯝꯍꯧꯗ꯭ꯔꯦꯕ꯫ ꯑꯩ ꯊꯦꯡꯉꯦ ꯍꯥꯏꯅꯁꯨ ꯂꯥꯛꯑꯦ, ꯅꯣꯡꯅꯒ ꯅꯣꯡ ꯃꯔꯣꯟ ꯑꯃ ꯆꯨꯕꯅꯦ, ꯑꯗꯨꯅ ꯌꯦꯡꯍꯟꯕꯗꯤ ꯉꯝꯍꯧꯗ꯭ꯔꯦꯕ ꯃꯌꯥꯝ꯫ ꯃꯌꯥꯝ, ꯍꯧꯖꯤꯛ ꯂꯥꯏ ꯈꯨꯔꯨꯝꯕ ꯂꯣꯏꯅ ꯈꯦꯆꯤ ꯆꯥꯒꯦ ꯍꯥꯏꯅ ꯆꯪꯉꯛꯑꯦꯕꯀꯣ꯫ ꯁ꯭ꯀꯨꯜꯗ ꯑꯗꯨꯝ ꯄꯤꯖꯔꯦ, ꯔꯨꯝ ꯔꯨꯝꯗ ꯇꯧꯅ꯫ ꯃꯌꯥꯝ, ꯁꯤꯗ ꯂꯩꯔꯦꯕꯀꯣ, ꯈꯦꯆꯤ, ꯉꯧꯊꯣꯡ, ꯑꯗꯩ ꯄꯥꯄꯔ, ꯑꯆꯥꯔ, ꯊꯨꯝ ꯁꯨꯃꯥꯏꯅ ꯇꯧꯔꯒ ꯄꯤꯌꯦꯕꯀꯣ ꯆꯥꯕꯒꯤꯁꯦ꯫ ꯑꯗꯣ ꯍꯧꯖꯤꯛ ꯆꯥꯕ ꯍꯧꯔꯒꯦ꯫ ꯃꯌꯥꯝ, ꯑꯩꯒꯤ ꯕ꯭ꯂꯣꯛꯁꯦ ꯀꯥꯡꯈꯟ ꯃꯅꯨꯡꯗꯩ ꯑꯣꯏꯅ ꯂꯧꯔꯦꯕꯀꯣ꯫ ꯑꯁꯥꯏꯗꯣ ꯍꯩꯔꯨꯛ ꯀꯩꯀꯥ ꯆꯥꯔꯨꯔꯦ, ꯆꯥꯔꯨꯔꯒ ꯑꯣꯁꯇꯣꯃꯤ ꯅꯣꯕꯣꯃꯤ ꯄꯨꯟꯕꯅꯤꯅ ꯑꯗꯨꯝ ꯑꯗꯨ ꯅꯨꯃꯤꯠꯇꯨꯒ ꯑꯗꯨꯝ ꯀꯣꯏꯕꯁꯨ ꯆꯠꯂꯦꯕꯀꯣ꯫ ꯑꯗꯣ ꯀꯣꯏꯕꯒꯤ ꯕ꯭ꯂꯣꯛꯇꯣ ꯑꯩ ꯆꯠꯄꯗꯒꯤꯕꯨꯗꯤ ꯍꯜꯂꯛꯄ ꯃꯌꯥꯝ ꯀꯥꯞꯄꯦꯕ, ꯑꯗꯣ ꯃꯌꯥꯝ ꯁꯥꯡꯉꯅꯤ꯫ ꯑꯗꯨꯗꯨꯅ ꯑꯁꯤꯒꯤ ꯕ꯭ꯂꯣꯛꯁꯤꯒ ꯍꯥꯞꯄꯛꯑꯔꯣꯏꯒꯦꯕꯀꯣ꯫ ꯑꯗꯨꯝ ꯑꯁꯤ ꯂꯣꯏꯔꯒ ꯃꯊꯪꯒꯤ ꯕ꯭ꯂꯣꯛ ꯊꯥꯡꯒꯠꯂꯛꯄꯗꯣ ꯑꯗꯨꯒꯗꯤ ꯑꯩ ꯀꯣꯏꯕꯒꯤꯗꯣ ꯑꯣꯏꯅ ꯍꯥꯞꯄꯛꯑꯒꯦ꯫ ꯑꯗꯣ ꯉꯁꯤꯒꯤꯁꯤꯒꯗꯤ ꯍꯥꯞꯄꯛꯑꯔꯣꯏꯒꯦ꯫ ꯑꯗꯨꯗꯨꯅ ꯉꯁꯥꯏ ꯈꯦꯆꯤ ꯆꯥꯔꯨꯔ ꯈꯣꯠꯂꯨꯔꯒ ꯍꯜꯂꯛꯑꯒ ꯀꯣꯏꯕꯗꯤ ꯆꯠꯂꯦ꯫ ꯑꯗꯣ ꯀꯣꯏꯕꯒꯤ ꯍꯥꯞꯄꯒꯤꯗꯣ ꯃꯊꯪꯗ ꯍꯥꯞꯄꯛꯑꯒꯦ꯫ ꯑꯗꯣ ꯉꯁꯤꯒꯤ ꯑꯣꯏꯅꯗꯤ ꯃꯇꯥꯡꯁꯤꯒ ꯑꯗꯨꯝ ꯂꯣꯏꯁꯤꯟꯖꯔꯒꯦ꯫ ꯅꯦꯛꯁ ꯕ꯭ꯂꯣꯛꯇ ꯑꯃꯨꯛ ꯎꯅꯁꯤ꯫ ꯀꯣꯏꯕꯒꯤ ꯚꯤꯗꯤꯑꯣ ꯅꯨꯡꯉꯥꯏ ꯅꯨꯡꯉꯥꯏꯕ ꯄꯨꯔꯒ ꯂꯥꯛꯇꯣꯏꯅꯤ꯫ ꯑꯅꯧꯕ ꯏꯆꯤꯟ ꯏꯅꯥꯎ ꯑꯣꯏꯔꯒꯗꯤ ꯁꯕꯁꯀ꯭ꯔꯥꯏꯕ ꯇꯧꯕꯤꯔꯝꯃꯣ꯫ ꯑꯗꯣ ꯑꯩ ꯍꯧꯖꯤꯛ ꯀꯥꯡꯒꯟ ꯃꯅꯨꯡꯗꯒꯤ ꯕ꯭ꯂꯣꯛꯁꯦ ꯂꯧꯔꯛꯏ꯫ ꯉꯥꯛꯇ ꯅꯤꯡꯁꯤꯡꯂꯛꯏꯕ ꯉꯁꯥꯏ ꯑꯩꯗꯤ ꯁ꯭ꯀꯨꯜꯗ ꯈꯦꯆꯤ ꯆꯥꯕꯒꯤ ꯕ꯭ꯂꯣꯛ ꯀꯥꯞꯄꯛꯄꯅꯤ꯫ ꯑꯗꯨꯏ ꯃꯈꯥ ꯇꯥꯕꯗꯤ ꯀꯣꯏꯕ ꯆꯠꯂꯕꯅꯤꯅ ꯀꯣꯏꯕꯒꯤꯁꯤ ꯑꯃꯨꯛ ꯍꯥꯞꯆꯤꯜꯂꯗꯤ ꯁꯤ ꯕ꯭ꯂꯣꯛꯁꯦ ꯌꯥꯝ ꯁꯥꯡꯉꯅꯤ꯫ ꯑꯗꯨꯗꯨꯅ ꯃꯇꯦꯛ ꯑꯃ ꯚꯤꯗꯤꯑꯣ ꯂꯧꯔꯒꯦ ꯍꯥꯏꯅ ꯍꯧꯖꯤꯛ ꯇꯨꯝ ꯇꯨꯝꯅ ꯅꯤꯡꯁꯤꯡꯂꯒ ꯚꯤꯗꯤꯑꯣꯁꯦ ꯑꯦꯗꯤꯠ ꯇꯧꯕꯗ ꯑꯩ ꯁꯦꯝꯃꯩꯅꯦꯕꯀꯣ꯫ ꯑꯗꯨꯅꯤ ꯃꯌꯥꯝꯗꯣ ꯉꯁꯤꯒꯤ ꯑꯣꯏꯅ ꯂꯣꯏꯁꯤꯟꯖꯔꯒꯦ꯫ ꯃꯊꯪ ꯀꯣꯏꯕꯒꯤ ꯕ꯭ꯂꯣꯛꯇ ꯑꯃꯨꯛ ꯎꯅꯔꯁꯤ꯫ ꯀꯥꯡꯁꯨ ꯄꯥꯏꯔ ꯃꯥꯜꯂꯦ ꯃꯌꯥꯝ꯫ ꯐ꯭ꯂꯦꯁ ꯊꯥꯟꯕꯁꯤꯒ ꯎꯔꯦ꯫ ꯀꯥꯡꯁꯦ ꯑꯝꯇ ꯍꯥꯠꯈꯤꯒꯦ ꯐꯖꯅ꯫ ꯀꯥꯡꯈꯟ ꯃꯅꯨꯡꯗ ꯆꯪꯉꯛꯏ ꯃꯥꯜꯂꯦ꯫ ꯑꯗꯨꯅꯤ ꯃꯌꯥꯝꯗꯣ ꯂꯣꯏꯁꯤꯟꯖꯔꯒꯦ꯫ ꯕꯥꯏ ꯕꯥꯏꯗꯤ ꯇꯧꯕ ꯌꯥꯔꯔꯣꯏ꯫ ꯑꯗꯨ ꯑꯩ ꯃꯣꯕꯥꯏꯜꯅꯅꯦꯕ ꯐ꯭ꯂꯦꯁ ꯊꯥꯜꯂꯤꯁꯦ, ꯍꯥꯏꯗꯤ ꯀꯔꯦꯟ ꯀꯩꯀꯥ ꯃꯨꯊꯠꯂꯒ ꯇꯨꯝꯃꯦꯕꯀꯣ꯫ ꯑꯗꯣ ꯃꯣꯕꯥꯏꯜꯅ ꯊꯥꯜꯂꯤꯅꯤ꯫ ꯑꯗꯨꯝ ꯃꯆꯤꯟꯅ ꯍꯥꯏꯔꯒꯦ, ꯕꯥꯏ ꯕꯥꯏ ꯃꯌꯥꯝ꯫